ꯊꯥꯒꯠ ꯏꯁꯩ 103꯫ ꯖꯦꯍꯣꯚꯥꯕꯨ ꯊꯥꯒꯠꯂꯨ, ꯍꯦ ꯑꯩꯒꯤ ꯊꯋꯥꯏ, ꯑꯩꯒꯤ ꯅꯨꯡꯗ ꯂꯩꯔꯤꯕ ꯄꯨꯝꯅꯃꯛꯅ ꯃꯍꯥꯛꯀꯤ ꯑꯁꯦꯡꯕ ꯃꯤꯡꯕꯨ ꯊꯥꯒꯠꯂꯨ꯫ ꯖꯦꯍꯣꯚꯥꯕꯨ ꯊꯥꯒꯠꯂꯨ, ꯍꯦ ꯑꯩꯒꯤ ꯊꯋꯥꯏ, ꯃꯍꯥꯛꯀꯤ ꯑꯐꯕ ꯊꯕꯛ ꯄꯨꯝꯅꯃꯛ ꯀꯥꯎꯊꯣꯛꯀꯅꯨ꯫ ꯃꯍꯥꯛꯅ ꯅꯍꯥꯛꯀꯤ ꯑꯌꯣꯜ ꯑꯔꯥꯟ ꯄꯨꯝꯅꯃꯛ ꯀꯣꯛꯄꯤ, ꯅꯍꯥꯛꯀꯤ ꯂꯥꯏꯅꯥ ꯄꯨꯝꯅꯃꯛ ꯐꯍꯜꯂꯤ꯫ ꯅꯍꯥꯛꯀꯤ ꯄꯨꯟꯁꯤꯕꯨ ꯃꯥꯡ ꯇꯥꯛꯀꯗꯕꯗꯒꯤ ꯍꯟꯗꯣꯛꯄꯤ, ꯃꯍꯥꯛꯀꯤ ꯂꯦꯡꯗ꯭ꯔꯕ ꯅꯨꯡꯁꯤꯕ ꯑꯃꯁꯨꯡ ꯅꯨꯡꯁꯤ ꯍꯩꯕꯅ ꯅꯍꯥꯛꯄꯨ ꯂꯨꯍꯨꯞ ꯎꯞꯄꯤ꯫ ꯅꯍꯥꯛꯀꯤ ꯑꯄꯥꯝꯕꯁꯤꯡ ꯑꯗꯨ ꯑꯐꯕꯁꯤꯡꯅ ꯄꯦꯜꯍꯟꯕꯤ, ꯑꯗꯨꯕꯨ ꯅꯍꯥꯛꯀꯤ ꯅꯍꯥ ꯑꯣꯏꯕꯗꯤ ꯏꯒꯜꯒꯨꯝꯅ ꯅꯧꯍꯟꯕꯤ꯫ ꯖꯦꯍꯣꯚꯥꯅ ꯙꯔꯃ ꯆꯦꯟꯕ ꯊꯕꯛ ꯇꯧꯏ, ꯑꯣꯠ ꯅꯩꯔꯤꯕ ꯄꯨꯝꯅꯃꯛꯀꯤꯗꯃꯛ ꯆꯨꯝꯅ ꯋꯥꯌꯦꯜꯂꯤ꯫ ꯃꯍꯥꯛꯅ ꯃꯍꯥꯛꯀꯤ ꯂꯝꯕꯤꯁꯤꯡ ꯃꯧꯁꯤꯗ, ꯃꯍꯥꯛꯀꯤ ꯊꯕꯛꯁꯤꯡ ꯏꯖꯔꯦꯜ ꯃꯆꯥꯁꯤꯡꯗ ꯈꯪꯍꯟꯕꯤꯈꯤ꯫ ꯖꯦꯍꯣꯚꯥꯗꯤ ꯆꯥꯟꯕꯤ ꯍꯩꯕ ꯑꯃꯁꯨꯡ ꯊꯧꯖꯥꯟ ꯍꯩꯕ, ꯁꯥꯎꯕꯗ ꯇꯞꯄ ꯑꯃꯁꯨꯡ ꯂꯦꯡꯗ꯭ꯔꯕ ꯅꯨꯡꯁꯤꯕꯗ ꯃꯔꯥꯡ ꯀꯥꯏꯕꯅꯤ꯫ ꯃꯍꯥꯛꯅ ꯃꯇꯝ ꯄꯨꯝꯅꯃꯛꯇ ꯑꯩꯈꯣꯏꯒ ꯌꯦꯠꯅꯔꯣꯏ, ꯃꯍꯥꯛꯀꯤ ꯑꯁꯥꯎꯕ ꯃꯇꯝ ꯄꯨꯝꯅꯃꯛꯇ ꯊꯝꯕꯤꯔꯣꯏ꯫ ꯑꯩꯈꯣꯏꯒꯤ ꯄꯥꯞꯀꯤ ꯃꯇꯨꯡ ꯏꯟꯅ ꯃꯍꯥꯛꯅ ꯑꯩꯈꯣꯏꯕꯨ ꯇꯧꯕꯤꯗꯦ, ꯃꯍꯥꯛꯅ ꯑꯩꯈꯣꯏꯒꯤ ꯑꯌꯣꯜ ꯑꯔꯥꯟ ꯃꯇꯨꯡ ꯏꯟꯅ ꯑꯩꯈꯣꯏꯕꯨ ꯆꯩꯔꯥꯛ ꯄꯤꯈꯤꯗꯦ꯫ ꯃꯔꯝꯗꯤ ꯃꯥꯂꯦꯝꯗꯒꯤ ꯑꯇꯤꯌꯥ ꯅꯨꯡꯗꯣꯟꯅ ꯍꯦꯟꯅ ꯂꯥꯞꯄꯒꯨꯝꯅ, ꯃꯍꯥꯛꯄꯨ ꯀꯤꯕ ꯃꯈꯣꯏꯗ ꯃꯍꯥꯛꯀꯤ ꯂꯦꯡꯗ꯭ꯔꯕ ꯅꯨꯡꯁꯤꯕꯁꯨ ꯑꯗꯨꯒꯨꯝꯅ ꯃꯄꯥꯟ ꯅꯥꯏꯗꯦ꯫ ꯅꯣꯡꯄꯣꯛꯅ ꯅꯣꯡꯆꯨꯞꯇꯒꯤ ꯂꯥꯞꯄꯒꯨꯝꯅ, ꯃꯍꯥꯛꯅ ꯑꯩꯈꯣꯏꯒꯤ ꯂꯪꯖꯕ ꯑꯩꯈꯣꯏꯗꯒꯤ ꯂꯧꯊꯣꯛꯄꯤꯈꯤ꯫ ꯃꯄꯥꯅ ꯃꯆꯥꯁꯤꯡꯕꯨ ꯅꯨꯡꯁꯤꯕꯤꯕꯒꯨꯝꯅ, ꯖꯦꯍꯣꯚꯥꯕꯨ ꯀꯤꯕ ꯃꯈꯣꯏꯕꯨ ꯃꯍꯥꯛꯅ ꯅꯨꯡꯁꯤꯕꯤ꯫ ꯃꯔꯝꯗꯤ ꯃꯍꯥꯛꯅ ꯑꯩꯈꯣꯏꯒꯤ ꯍꯛꯆꯥꯡ ꯈꯪꯏ, ꯑꯩꯈꯣꯏꯗꯤ ꯎꯐꯨꯟꯅꯤ ꯍꯥꯏꯕ ꯃꯍꯥꯛꯅ ꯅꯤꯡꯁꯤꯡꯏ꯫ ꯃꯤꯑꯣꯏꯕꯗꯤ ꯃꯍꯥꯛꯀꯤ ꯅꯨꯃꯤꯠꯁꯤꯡ ꯑꯁꯤ ꯅꯥꯄꯤꯒꯨꯝꯕꯅꯤ, ꯂꯧꯕꯨꯛ ꯂꯝꯍꯥꯡꯗ ꯍꯧꯕ ꯂꯩꯒꯨꯝꯅ ꯃꯍꯥꯛ ꯆꯥꯎꯈꯠꯂꯤ꯫ ꯃꯔꯝꯗꯤ ꯅꯨꯡꯁꯤꯠꯅ ꯃꯗꯨ ꯍꯨꯝꯗꯨꯅ ꯆꯠꯂꯤ, ꯑꯗꯨꯒ ꯃꯗꯨ ꯂꯩꯇ꯭ꯔꯦ, ꯑꯗꯨꯒ ꯃꯗꯨꯒꯤ ꯃꯐꯝ ꯑꯗꯨꯅꯁꯨ ꯃꯗꯨꯕꯨ ꯑꯃꯨꯛ ꯅꯤꯡꯁꯤꯡꯗ꯭ꯔꯦ꯫ ꯑꯗꯨꯕꯨ ꯖꯦꯍꯣꯚꯥꯒꯤ ꯂꯦꯡꯗ꯭ꯔꯕ ꯅꯨꯡꯁꯤꯕ ꯑꯁꯤ ꯂꯣꯝꯕ ꯅꯥꯏꯗꯕ ꯃꯇꯝꯗꯒꯤ ꯂꯣꯝꯕ ꯅꯥꯏꯗꯕ ꯃꯇꯝ ꯐꯥꯎꯕ ꯃꯍꯥꯛꯄꯨ ꯀꯤꯕ ꯃꯈꯣꯏꯒꯤ ꯃꯊꯛꯇ ꯂꯩ, ꯑꯗꯨꯒ ꯃꯍꯥꯛꯀꯤ ꯙꯔꯃ ꯆꯦꯟꯕꯗꯤ ꯃꯆꯥꯁꯤꯡꯒꯤ ꯃꯆꯥꯁꯤꯡ ꯐꯥꯎꯕ ꯂꯩ꯫ ꯑꯗꯨꯒ ꯃꯍꯥꯛꯀꯤ ꯋꯥꯂꯦꯞꯅꯕ ꯉꯥꯛꯆꯕꯁꯤꯡꯒꯤ ꯃꯊꯛꯇ, ꯃꯍꯥꯛꯀꯤ ꯌꯥꯊꯪꯁꯤꯡ ꯉꯥꯛꯅꯕ ꯅꯤꯡꯁꯤꯡꯕ ꯃꯈꯣꯏꯒꯤ ꯃꯊꯛꯇꯁꯨ ꯂꯩ꯫ ꯖꯦꯍꯣꯚꯥꯅ ꯁꯔꯒꯗ ꯃꯍꯥꯛꯀꯤ ꯐꯝꯕꯥꯜ ꯂꯤꯡꯈꯠꯈꯤ, ꯃꯍꯥꯛꯀꯤ ꯅꯤꯡꯊꯧ ꯂꯩꯕꯥꯛꯅ ꯄꯨꯝꯅꯃꯛꯀꯤ ꯃꯊꯛꯇ ꯄꯥꯜꯂꯤ꯫ ꯃꯍꯥꯛꯀꯤ ꯁꯔꯒꯗꯨꯠꯁꯥ ꯄꯥꯡꯒꯜꯗ ꯊꯣꯏꯍꯦꯟꯕ, ꯃꯍꯥꯛꯀꯤ ꯋꯥꯍꯩ ꯉꯥꯛꯄ, ꯃꯍꯥꯛꯀꯤ ꯋꯥꯍꯩꯒꯤ ꯈꯣꯟꯖꯦꯜ ꯇꯥꯕ ꯅꯈꯣꯏ ꯖꯦꯍꯣꯚꯥꯕꯨ ꯊꯥꯒꯠꯂꯨ꯫ ꯃꯍꯥꯛꯀꯤ ꯂꯥꯟꯃꯤ ꯇꯦꯡꯒꯣꯜ ꯄꯨꯝꯅꯃꯛ, ꯃꯍꯥꯛꯀꯤ ꯊꯧꯒꯜ ꯇꯧꯕꯁꯤꯡ, ꯃꯍꯥꯛꯀꯤ ꯑꯅꯤꯡꯕ ꯇꯧꯕꯁꯤꯡ, ꯖꯦꯍꯣꯚꯥꯕꯨ ꯊꯥꯒꯠꯂꯨ꯫ ꯖꯦꯍꯣꯚꯥꯕꯨ ꯊꯥꯒꯠꯂꯨ, ꯃꯍꯥꯛꯅ ꯄꯥꯟꯕ ꯃꯐꯝ ꯄꯨꯝꯅꯃꯛꯇ ꯇꯧꯕ ꯃꯍꯥꯛꯀꯤ ꯊꯕꯛ ꯄꯨꯝꯅꯃꯛ, ꯖꯦꯍꯣꯚꯥꯕꯨ ꯊꯥꯒꯠꯂꯨ, ꯍꯦ ꯑꯩꯒꯤ ꯊꯋꯥꯏ꯫